ꯃꯁꯤꯒꯤ ꯀꯣꯏꯁꯟꯁꯤ ꯌꯥꯝ ꯍꯪꯉꯦꯕ, ꯑꯩ ꯅꯨꯄꯤ ꯀꯩ ꯊꯕꯛ ꯇꯧꯒꯦ? Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯃꯗꯨ ꯐꯕ꯭ꯔꯥꯕ ꯅꯪꯅ ꯂꯪꯉꯤꯗꯣ? ꯕꯣꯇꯜ ꯂꯪꯉꯛꯏꯅꯦ ꯃꯥꯒꯤꯁꯦ꯫ ꯑꯣ, ꯇꯥꯃꯣ ꯆꯧꯅ ꯁꯦꯝꯕꯤꯖꯔꯕ ꯕꯣꯇꯜꯁꯦ? ꯑꯁ, ꯃꯅꯥꯇꯣꯟꯁꯤꯅ ꯀꯣꯠꯈꯤꯕꯁꯤꯅꯕ꯫ ꯀꯥꯔꯣꯠ ꯀꯥꯡꯍꯧ ꯉꯧꯗꯣꯏꯅꯤꯅ꯫ ꯀꯥꯔꯣꯠ ꯀꯥꯡꯍꯧ ꯉꯧꯗꯣꯏꯅꯦ꯫ ꯀꯥꯡꯁꯣꯏꯒ ꯆꯝꯊꯣꯡꯒꯕ? ꯀꯥꯡꯁꯣꯏ ꯍꯥꯏꯒꯗ꯭ꯔꯥ, ꯆꯝꯊꯣꯡ ꯈꯔ ꯂꯧꯊꯣꯛꯑꯒ ꯀꯥꯡꯁꯣꯏ꯫ ꯃꯣꯔꯣꯛ ꯊꯥꯛꯇꯣꯏꯔꯣ? ꯃꯣꯔꯣꯛꯇꯤ ꯂꯥꯁꯇ꯫ ꯑꯉꯥꯡ ꯂꯧꯊꯣꯛꯑꯒ꯫ ꯑꯉꯥꯡꯗꯤ ꯃꯣꯔꯣꯛ ꯆꯥꯅꯤꯡꯉꯣꯏ꯫ ꯕꯣꯇꯜ ꯄꯤꯔꯝꯃꯕꯣ? ꯄꯤꯔꯨꯕ꯭ꯔꯥ? ꯂꯪꯉꯤ꯫ ꯍꯥ? ꯕꯣꯇꯜ ꯂꯪꯉꯤ꯫ ꯂꯪꯉꯤꯔꯕ ꯅꯉꯣꯟꯗ ꯑꯃꯨꯛ? ꯆꯥꯔꯣ, ꯆꯥꯔꯣ꯫ ꯕꯣꯇꯜꯗꯣ ꯃꯥꯅ ꯀꯥꯏꯗꯕꯩ ꯐꯔꯤꯅꯦꯕ꯫ ꯏꯆꯟ, ꯀꯩꯗꯧꯔꯤꯅꯣ? ꯏꯆꯟ ꯌꯦꯡꯕ ꯂꯥꯛꯄ꯭ꯔꯥ? ꯀꯩꯗꯧꯔꯒꯦ ꯃꯁꯤꯕꯣ? ꯍꯥ? ꯃꯆꯧꯁꯦ ꯍꯜꯂꯣ, ꯍꯜꯂꯣ, ꯌꯦꯡꯉꯨꯁꯦ꯫ ꯃꯆꯧ, ꯇꯨ, ꯇꯨ, ꯑꯁꯤ ꯊꯣꯛꯑꯒ ꯌꯦꯡꯉꯨꯔꯣ꯫ ꯌꯦꯡꯅꯤꯡꯗꯕꯅ꯫ ꯀꯩꯗꯧꯔꯒꯦ ꯏꯕꯨꯡꯉꯣ? ꯍꯥ? ꯐꯃꯨꯡꯗꯤ ꯆꯣꯡꯊꯔꯛꯄꯗ? ꯏꯆꯟ ꯌꯦꯡꯕ ꯂꯥꯛꯄ꯫ ꯅꯉꯣꯟꯗ ꯂꯥꯛꯎ ꯁꯨꯡꯌꯥ ꯌꯥꯔꯣꯏꯕ꯫ ꯂꯥ, ꯂꯥ꯫ ꯂꯥꯛꯑꯣ꯫ ꯂꯥ, ꯂꯥ, ꯂꯥ꯫ ꯄꯥꯆꯧ ꯄꯝꯒꯦ ꯂꯥꯎ, ꯄꯥꯆꯧ ꯄꯝꯒꯦ ꯂꯥꯎ꯫ ꯄꯥꯆꯧ ꯄꯝꯒꯦ ꯂꯥꯛꯑꯣ꯫ ꯌꯥꯗꯦ ꯁꯤ꯫ ꯂꯥꯛꯑꯣ꯫ ꯄꯥꯆꯧ ꯄꯝꯒꯦ ꯂꯥꯛꯑꯣꯕ꯫ ꯇꯜꯂꯦ ꯍꯥꯏꯌꯣ, ꯇꯜꯂꯦ꯫ ꯅꯪ ꯁꯤꯒꯤ ꯄ꯭ꯂꯦꯠꯁꯦ ꯍꯨꯟꯖꯤꯟꯈ꯭ꯔꯒꯦ ꯍꯥꯏꯔꯕ? ꯑꯣ꯫ ꯄꯣꯔꯁꯨꯗꯣ꯫ ꯃꯣꯠꯂꯁꯨ ꯌꯥꯏꯁꯦ꯫ ꯅꯠꯇꯦ꯫ ꯆꯠ꯫ ꯗꯨꯀꯥꯟꯗꯒꯤ ꯂꯩꯔꯛꯄ ꯌꯨꯝꯅꯦꯕ, ꯑꯗꯨ ꯄ꯭ꯂꯦꯠꯁꯨ ꯍꯨꯟꯖꯤꯟꯈ꯭ꯔꯁꯦꯅ ꯍꯥꯏꯌꯦꯕ꯫ ꯒꯥꯔꯤ ꯅꯨꯡꯁꯤꯠ ꯍꯥꯜꯂꯛꯑꯕꯗ? ꯃꯆꯤꯟꯗꯣ ꯌꯦꯡꯉꯦꯀꯣ? ꯑꯣ꯫ ꯆꯠꯇꯤ ꯆꯠꯇ꯭ꯔꯕ ꯅꯨꯡꯁꯤꯠꯇꯣ? ꯑꯩ ꯌꯦꯡꯉꯛꯇ꯭ꯔꯤ꯫ ꯀꯔꯝꯕꯅꯣ ꯇꯧꯗꯣꯏꯁꯤꯕꯣ? ꯑꯣꯟꯊꯣꯛ ꯃꯣꯠꯂꯕ ꯑꯃ ꯄꯨꯊꯣꯔꯛꯑꯦꯗꯣ꯫ ꯎꯄꯥꯏ ꯂꯩꯖꯗꯅ ꯑꯣꯟꯅꯔꯦ꯫ ꯑꯣꯟꯅꯔꯦ꯫ ꯑꯗꯨꯃꯥꯏꯅꯅꯦ꯫ ꯑꯐꯕ ꯑꯩꯅ ꯑꯆꯥꯝꯕ ꯂꯩꯕꯅꯤꯗ꯫ ꯀꯣꯟꯅ ꯆꯥꯝꯃꯁꯤ ꯀꯩꯗꯧꯔꯒꯦ? ꯍꯧꯖꯤꯛꯀꯤꯗꯤ꯫ ꯀꯩꯅꯣ ꯇꯧꯔꯤꯁꯦ ꯃꯀꯨ ꯄꯤꯖ ꯄꯣꯠꯅꯤ꯫ ꯃꯊꯛ ꯑꯣꯟꯅꯔꯦ ꯑꯗꯣ꯫ ꯍꯥꯞꯄꯤꯗꯣ ꯃꯊꯛ ꯑꯣꯟꯅꯔꯦ꯫ ꯆꯨꯝꯃꯤꯍꯦ꯫ ꯆꯨꯝꯗꯦ, ꯆꯨꯝꯗꯦ, ꯃꯊꯛ ꯑꯣꯟꯅꯩ꯫ ꯑꯩ ꯇ ꯑꯣꯟꯊꯣꯛ꯫ ꯑꯣꯟꯅꯩꯌꯦꯕ ꯁꯤꯁꯦ? ꯇꯨ, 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 ꯇꯨ꯫ ꯁꯤꯗꯗꯤ ꯃꯦꯟ ꯈ꯭ꯋꯥꯏꯗꯒꯤ ꯋꯥꯎ, ꯈꯣꯡꯎꯞꯁꯤꯗꯤ ꯑꯗꯨ ꯁꯨꯝꯕ ꯆꯥꯝꯗꯕꯒꯤ ꯊꯝꯕꯅꯦ꯫ ꯑꯆꯥꯝꯕ ꯑꯩꯅ ꯊꯝꯕ ꯂꯩ꯫ ꯑꯆꯥꯝꯕꯗꯣ ꯂꯧꯊꯣꯛꯄ ꯉꯝꯗ꯭ꯔꯦ꯫ ꯉꯔꯥꯡꯗꯤ ꯏꯟꯗꯤꯄꯦꯟꯗꯦꯟꯁ ꯗꯦꯅꯤꯅ ꯈꯕꯔ ꯂꯥꯛꯇꯦꯕ, ꯅꯪꯅ ꯈꯕꯔ ꯍꯪꯉꯤꯗꯣ꯫ 15 ꯑꯣꯒꯁ꯫ ꯈꯪꯉꯤꯗꯅ, 15 ꯑꯣꯒꯁ꯫ 15 ꯑꯣꯒꯁ ꯑꯩꯈꯣꯏ ꯑꯣꯐꯤꯁꯇꯒ ꯐ꯭ꯂꯦꯒꯀ ꯆꯤꯡꯈꯠꯀꯗꯧꯅꯤꯅꯦ꯫ ꯉꯔꯥꯡꯒꯤ ꯐ꯭ꯂꯦꯒ ꯆꯤꯡꯈꯠꯄꯗꯣ, ꯉꯔꯥꯡꯒꯤ ꯚꯤꯗꯤꯑꯣꯗꯣ, ꯐ꯭ꯂꯦꯒ ꯃꯇꯨꯝ ꯑꯣꯏꯅ ꯇꯥꯔꯛꯏꯗꯅ, ꯕꯨꯞ ꯂꯥꯎꯅ꯫ ꯀꯥꯔꯣꯠꯅꯦ꯫ ꯀꯥꯔꯣꯠꯅꯦ, ꯀꯥꯔꯣꯠ, ꯀꯥꯔꯣꯠ꯫ ꯀꯥꯔꯣꯠ ꯉꯧꯔ ꯌꯦꯡꯉꯣ꯫ ꯉꯔꯥꯡ ꯁꯨꯝ ꯋꯥꯠꯁꯑꯦꯞꯇ ꯀ꯭ꯂꯤꯞ ꯑꯃ ꯁꯤꯌꯥꯔ ꯇꯧꯅꯔꯦꯕ꯫ ꯑꯗꯣ ꯑꯩꯈꯣꯏ ꯃꯅꯤꯄꯨꯔꯒꯤꯁꯨ ꯃꯥꯜꯂꯦꯕ꯫ ꯑꯃꯨꯛꯁꯨ ꯀꯗꯥꯏꯗꯅꯣ ꯍꯪꯕꯗꯨꯁꯨ ꯈꯨꯝꯃꯛꯇꯕ꯫ ꯃꯌꯥꯝꯁꯨ ꯑꯗꯨꯝ ꯊꯦꯡꯅꯔꯝꯒꯅꯤꯀꯣ꯫ ꯑꯩꯈꯣꯏꯒꯤ 15 ꯑꯥꯒꯁꯀꯤ ꯃꯥꯏꯗꯨ ꯗꯨꯀꯥꯟ ꯃꯥꯡꯗ ꯃꯥꯜꯂꯦꯕ꯫ ꯑꯩꯈꯣꯏ ꯁꯤꯄꯣꯏ ꯑꯃꯅꯤꯒ ꯇꯧꯔꯒ ꯄꯦꯔꯦꯠ ꯇꯧꯕ ꯍꯥꯏꯒꯗ꯭ꯔꯥ, ꯐ꯭ꯂꯦꯒ ꯆꯤꯡꯈꯠꯄꯒꯤꯗ ꯇꯧꯔꯒ ꯐ꯭ꯂꯦꯒꯇꯣ ꯍꯣꯏꯁ ꯇꯧꯗꯕꯤꯗ ꯕꯨꯗꯨ ꯂꯥꯎꯅ ꯀꯦꯜꯂꯛꯏꯗꯅ꯫ ꯑꯗꯨꯗꯨꯅꯤ ꯍꯥꯏꯅꯔꯝꯃꯤꯗꯣ ꯍꯧꯖꯤꯛꯀꯤꯗꯣ꯫ ꯑꯗꯨ ꯃꯅꯤꯄꯨꯔꯁꯨ ꯃꯥꯜꯂꯤ ꯅꯠꯇ꯭ꯔꯥ? ꯅꯨꯄꯥꯒꯤ ꯂꯤꯛꯀ ꯁꯤꯕ ꯌꯥꯎꯋꯦ ꯅꯨꯄꯥꯗꯣ꯫ ꯅꯨꯄꯥ ꯑꯃ꯫ ꯑꯗꯣ ꯃꯅꯤꯄꯨꯔ ꯑꯣꯏꯗ꯭ꯔꯒꯁꯨ ꯑꯩꯈꯣꯏꯒꯤ ꯃꯤꯖꯣꯔꯥꯝꯒꯨꯝꯕ, ꯅꯥꯒꯥꯂꯦꯟꯒꯨꯝꯕꯗꯤ ꯑꯣꯏꯔꯦ, ꯁꯛꯇꯣ ꯑꯩꯈꯣꯏꯒꯤ ꯁꯛꯅꯦꯕ꯫ ꯊꯨꯝ ꯅꯝꯕ꯭ꯔꯥ ꯌꯦꯡꯉꯣ꯫ ꯈꯥꯗꯦ꯫ ꯃꯣꯔꯣꯛ ꯍꯥꯞꯄꯦꯕ꯫ ꯌꯥꯔꯦ꯫ ꯃꯣꯔꯣꯛ ꯑꯁꯨꯕ ꯈꯤꯇꯪ ꯆꯥꯏꯁꯤꯜꯂꯒꯦꯀꯣ꯫ ꯈꯤꯇꯪ ꯃꯨꯜꯍꯜꯂꯣ꯫ ꯁꯤꯒꯤ ꯄ꯭ꯂꯦꯠꯁꯤꯅ ꯍꯣꯕꯦ ꯍꯣꯕꯦꯗ ꯉꯁꯥꯏ ꯄꯨꯊꯣꯛꯈꯤꯗꯣꯏꯅꯦꯕ, ꯌꯥꯝ ꯃꯣꯠꯂꯦꯕ꯫ ꯁꯤꯅ ꯑꯃꯨꯛ ꯀꯃꯥꯏꯅ ꯑꯃꯨꯛ ꯆꯥꯝꯊꯣꯛꯑꯒ ꯄꯤꯔꯛꯏꯅꯣ? ꯀꯗꯥꯏꯗꯒꯤ? ꯑꯗꯨ ꯃꯣꯠꯄꯗ ꯍꯥꯟꯅ ꯌꯦꯡꯒꯣꯟꯗ ꯂꯩꯔꯛꯄꯒꯤꯗꯣ ꯑꯥꯗ ꯄꯪꯊꯝ ꯊꯝꯖꯤꯟꯕꯗꯨꯅꯦꯕ꯫ ꯀꯗꯥꯏꯗꯅꯣ? ꯀꯝꯄ꯭ꯂꯦꯟ ꯇꯧꯕ ꯌꯥꯝ ꯀꯜꯂꯦ ꯃꯤꯀꯣ꯫ ꯁꯦ꯫ ꯄꯥꯎ ꯅꯨꯄꯤ ꯃꯆꯥꯁꯦ꯫ ꯃꯃꯥꯗ ꯃꯥꯅ ꯆꯦꯜꯂꯒ ꯃꯥꯒ ꯕꯣꯜ ꯂꯪꯕ꯫ ꯑꯗꯨꯒ ꯃꯃꯥꯅ ꯂꯪꯊꯣꯔꯛꯑꯦ꯫ ꯃꯥ ꯆꯦꯟꯈ꯭ꯔꯦ꯫ ꯑꯩꯅ ꯇꯧꯔꯦ꯫ ꯑꯁ, ꯕꯕꯥ ꯂꯪ, ꯃꯃꯥ꯫ ꯃꯃꯥ ꯂꯪꯊꯣꯔꯛꯑꯦ ꯁꯤꯅꯦꯕ꯫ ꯕꯣꯜ ꯊꯣꯛꯀꯦꯗꯤ ꯍꯥꯏꯗꯦ ꯃꯥ꯫ ꯃꯥꯅ ꯑꯃꯨꯛ ꯇꯧꯀꯥꯟꯗꯤ ꯑꯩ ꯏꯆꯥꯅꯨꯄꯥ ꯀꯩꯅꯣ ꯄꯤꯄꯤ ꯀꯤꯁꯇ ꯆꯠꯂꯦꯗ꯫ ꯆꯠꯂꯦ꯫ ꯍꯣꯏꯅꯦ꯫ ꯀꯔꯤ? ꯀꯔꯤ? ꯄꯤꯄꯤ ꯀꯤꯁꯇ ꯂꯩꯔꯦꯕ ꯁꯨꯃꯥꯏꯅ ꯇꯧꯔ ꯀꯥꯟꯗꯗꯤ꯫ ꯆꯠꯂꯦ꯫ ꯆꯍꯤ 1 ꯃꯈꯥꯏꯗꯅꯦꯕ ꯑꯩꯅ ꯊꯝꯃꯤꯗꯣ꯫ ꯆꯍꯤ 1 ꯃꯈꯥꯏꯗ? ꯑꯗꯨꯁꯨ ꯃꯥꯏ ꯃꯔꯣꯟ ꯊꯣꯛꯇꯦ꯫ ꯃꯔꯣꯟ ꯊꯣꯛꯇꯦ꯫ ꯊꯨꯝ ꯌꯥꯔꯦ ꯍꯥꯏꯔ? ꯌꯥꯔꯦ, ꯍꯥꯎꯔꯅꯤ꯫ ꯅꯪ ꯌꯥꯔꯦ ꯍꯥꯏꯔꯣ꯫ ꯁꯤ ꯀꯩꯅꯣ ꯁꯤꯕꯣ? ꯁꯤ ꯀꯩꯅꯣ ꯁꯤꯕꯣ? ꯌꯦꯔꯨꯝ꯫ ꯌꯦꯔꯨꯝ ꯍꯥꯏꯌꯣ꯫ ꯉꯁꯥꯏ ꯀꯣꯛ ꯀꯥꯏꯗ ꯌꯩꯕ? ꯀꯣꯛ ꯀꯗꯥꯏ ꯌꯩꯕ? ꯇꯥꯛꯄ ꯆꯠꯂꯤꯅꯦ꯫ ꯅꯪ ꯅꯀꯣꯛꯇ ꯌꯩꯕ꯭ꯔꯥ ꯍꯪꯉꯒ꯫ ꯀꯗꯥꯏꯗ? ꯑꯣ, ꯃꯗꯨꯗ ꯌꯩꯔꯤꯕ? ꯂꯥꯎ, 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 ꯂꯥꯎ꯫ ꯌꯥꯔꯦ, ꯌꯥꯔꯦ, ꯌꯥꯔꯦ꯫ ꯑꯃꯨꯛ ꯁꯤꯟꯒꯗꯨ ꯑꯃꯨꯛ ꯀ꯭ꯔꯤꯌꯦꯠ ꯇꯧꯗꯣꯏꯒꯤꯕ꯫ ꯑꯁꯤ ꯃꯃꯥ ꯃꯊꯛ ꯀꯥꯈꯤꯕꯅꯦ, ꯁꯤ ꯀꯥꯈꯤꯗꯣꯔꯦ꯫ ꯁꯤ ꯂꯥꯛꯑꯣ! ꯁꯤ ꯂꯥꯛꯑꯣ! ꯁꯤ ꯂꯥꯛꯑꯣ! ꯃꯃꯥ ꯃꯊꯛ ꯀꯥꯈꯤꯕꯅꯦ, ꯂꯥꯛꯑꯣ! ꯂꯥꯛꯑꯣ꯫ ꯈꯣꯡ ꯌꯥꯛꯀꯅꯤꯌꯦ꯫ ꯌꯦꯔꯨꯝ ꯌꯦꯡꯉꯨ ꯂꯥꯎ, ꯌꯦꯔꯨꯝ꯫ ꯌꯦꯔꯨꯝ ꯌꯦꯡꯉꯨ ꯂꯥꯎ꯫ ꯈꯣꯡ ꯌꯥꯛꯀꯅꯤ, ꯁꯤ ꯂꯥꯛꯑꯣꯀꯣ꯫ ꯂꯥꯛꯑꯣ, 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 ꯂꯥꯛꯑꯣ꯫ ꯀꯩꯗꯩꯅꯣ ꯇꯥꯃꯣꯅ ꯀꯩꯗꯩꯅꯣ? ꯇꯥꯃꯣꯅ ꯑꯗꯨꯃꯥꯏꯅ ꯃꯀꯣꯛ ꯅꯣꯝꯃꯛꯏꯕ? ꯁꯤ ꯊꯛꯄ ꯌꯥꯔꯣꯏꯌꯦ꯫ ꯏꯁꯤꯡ ꯂꯨꯝꯗꯤꯌꯦ꯫ ꯏꯁꯤꯡ ꯑꯩ ꯇꯥꯃꯣ ꯐꯨꯒꯦꯍꯦ꯫ ꯕꯣꯇꯜꯗꯤ ꯃꯥꯅ ꯄꯤꯕ ꯍꯥꯏꯁꯤ꯫ ꯑꯁꯤ ꯌꯦꯡꯉꯨ ꯂꯥꯎꯅꯦ, ꯑꯁꯤ ꯀꯞꯁꯟꯅꯩꯁꯤ ꯌꯦꯡꯉꯨ ꯂꯥꯎꯅꯦ ꯁꯤꯗ꯫ ꯌꯥꯗꯦꯕ꯫ ꯅꯪ ꯅꯥꯅꯤ, ꯅꯥꯅꯤ꯫ ꯁꯤ ꯊꯛꯑꯣ꯫ ꯁꯤꯗ ꯆꯤꯡꯉꯒ ꯌꯥꯝ ꯍꯔꯥꯎꯖꯅꯦ꯫ ꯌꯥꯔꯦꯀꯣ? ꯁꯤ ꯊꯛꯑꯣ꯫ ꯑꯗꯨ ꯊꯛꯑꯣ꯫ ꯑꯩ ꯃꯗꯨ ꯆꯥꯕ ꯌꯥꯗꯦ꯫ ꯑꯩ, ꯁꯤ ꯊꯛꯎꯀꯣ꯫ ꯇꯥꯃꯣ ꯕꯣꯇꯜꯗꯣ ꯊꯛꯎꯅꯨ, ꯁꯤ ꯊꯛꯎꯀꯣ꯫ ꯑꯩꯒꯤ ꯃꯥꯔꯛꯁꯦ ꯐꯖꯕ꯭ꯔꯥ ꯌꯦꯡꯉꯨ꯫ ꯑꯩꯅ ꯁꯤ ꯁꯪꯖꯜꯂꯤ꯫ ꯁꯤ ꯁꯪꯖꯜꯂꯤ꯫ ꯑꯥꯎ, ꯃꯥꯔꯀꯔ ꯁꯪꯖꯜꯂꯤꯅꯦ ꯑꯩꯅ ꯔꯦꯗꯁꯦ꯫ ꯑꯗꯨ ꯅꯪꯒꯤꯗꯤ ꯈꯪꯗꯦ꯫ ꯍꯧꯖꯤꯛ ꯑꯩꯈꯣꯏ ꯅꯥꯎꯒꯤ ꯒꯥꯔꯤꯗꯣ ꯃꯥ ꯕ꯭ꯂꯦꯛꯇꯒꯤ ꯊꯥꯎ ꯍꯥꯜꯂꯦꯕ, ꯑꯗꯣ ꯑꯩ ꯅꯨꯄꯤꯒꯤ ꯑꯥꯏ ꯀꯥꯔꯗꯇꯣ ꯁꯣ ꯇꯧꯔꯒ ꯉꯁꯥꯏꯒꯤ ꯁꯉꯥꯏꯄ꯭ꯔꯧꯗ ꯄꯤꯔꯤꯕ ꯊꯥꯎꯗꯣ ꯃꯗꯨ ꯌꯥꯕ꯭ꯔꯥꯅ ꯌꯦꯡꯒꯦ ꯆꯠꯀꯦ ꯇꯧꯔꯤꯅꯤꯀꯣ꯫ ꯌꯥꯔꯦ ꯐꯔꯦ, ꯌꯥꯔꯛꯇ꯭ꯔꯒꯅ ꯌꯥꯔꯛꯇ꯭ꯔꯦꯗꯅ꯫ ꯂꯥꯛꯑꯣ꯫ ꯄꯦꯇ꯭ꯔꯣꯜ ꯅꯤꯜ ꯑꯣꯏ ꯂꯩꯔꯝꯃꯦ꯫ ꯑꯩꯈꯣꯏꯅ ꯑꯃꯗꯤ ꯍꯥꯏꯀꯣ, ꯈꯔ ꯊꯨꯅ ꯆꯠꯂꯣ, ꯃꯣꯏꯗꯣ ꯒꯥꯔꯤ ꯌꯥꯝꯃꯛꯇꯦ, ꯊꯦꯡꯉꯤ ꯇꯥꯔꯦꯅ꯫ ꯊꯦꯡ ꯂꯩꯔꯝꯃꯦ꯫ ꯀꯤꯅꯈ꯭ꯔꯦꯕ꯫ ꯑꯗꯨ ꯂꯧꯔꯔꯣꯏꯅ ꯍꯥꯏꯔꯕꯅꯤꯅ ꯑꯩꯈꯣꯏꯅ ꯑꯃꯨꯛ ꯈꯤꯇꯪ ꯀꯜꯂꯨꯗꯕꯗꯤ ꯐꯠꯇꯦꯗꯅ꯫ ꯍꯥꯏꯔꯦ ꯈꯜꯂꯣ, ꯑꯗꯣ ꯑꯩ ꯉꯁꯤ ꯀꯛꯂꯨꯔꯒꯦꯕ꯫ ꯑꯩꯈꯣꯏ ꯏꯃꯨꯡꯒꯤ ꯑꯣꯏꯅ 5000 ꯑꯩ ꯍꯥꯏꯈ꯭ꯔꯦ, ꯃꯉꯥ ꯃꯉꯥ ꯏꯆꯦꯗ ꯁꯤꯟꯅꯔꯒꯦ꯫ ꯐꯔꯦ, ꯅꯣꯏ ꯋꯥꯔꯤ ꯂꯥꯏꯔꯤꯛ ꯍꯦꯛ ꯂꯣꯏꯕꯒ ꯑꯩꯉꯣꯟꯗ ꯄꯥꯎ ꯄꯤꯔꯛꯑꯣ꯫ ꯑꯗꯨꯒ ꯑꯩ ꯆꯠꯂꯒ ꯏꯆꯦꯗ ꯑꯩꯈꯣꯏ ꯃꯃꯤ ꯏꯕꯥꯅꯤ ꯆꯠꯂꯒ, "ꯏꯆꯦ, ꯁꯤꯗ ꯏꯕꯥꯏꯒꯤ ꯀꯩꯅꯣꯗ ꯂꯥꯏ ꯀꯠꯄꯗ ꯌꯥꯎꯕꯤꯌꯨ" ꯍꯥꯏꯅ ꯄꯤꯍꯧꯔꯒꯦꯕ꯫ ꯑꯗꯨꯗ ꯑꯩꯈꯣꯏ ꯏꯃꯨꯡ ꯂꯣꯏ ꯁꯨꯈ꯭ꯔꯦꯕꯀꯣ꯫ ꯑꯗꯨꯃꯥꯏꯅ ꯁꯤꯜꯂꯁꯦꯕ꯫ ꯍꯧꯖꯤꯛ ꯑꯩꯈꯣꯏ ꯕꯥꯅ ꯍꯥꯏꯗꯣ, ꯑꯩꯈꯣꯏ ꯏꯅꯥꯎꯄꯤꯒꯤ ꯃꯣꯏꯒꯤ ꯕꯕꯥ ꯂꯩꯇꯕꯒꯤ ꯁꯣꯔꯥꯠꯀꯤꯗꯣ, ꯑꯗꯣ ꯃꯣꯏꯗꯤ ꯄꯣꯌꯦꯡ ꯂꯧꯔꯣꯏꯗꯕ꯫ ꯑꯗꯣ ꯑꯩꯈꯣꯏ ꯏꯃꯨꯡꯒꯤ ꯑꯣꯏꯅ ꯄꯩꯁꯥ ꯈꯔ ꯀꯠꯂꯨꯔꯁꯦꯅ ꯍꯥꯏꯅꯩꯅꯤꯀꯣ, ꯑꯗꯨꯒꯤꯅꯤ꯫ ꯃꯀꯣꯛ ꯉꯥꯎꯔꯤꯌꯦ ꯀꯦꯁꯇ꯫ ꯑꯩꯁꯦ ꯍꯩꯅꯕꯤ ꯍꯦꯛꯇ ꯑꯣꯏꯕꯀꯣ, ꯀꯣꯛ ꯌꯥꯝ ꯍꯥꯀꯠꯆꯗꯅ ꯍꯣꯠꯄꯤ ꯋꯥ ꯅꯠꯇꯦ, ꯈꯨꯠꯁꯦ ꯍꯦꯛꯇ ꯁꯤ ꯊꯥꯡꯀꯠꯂ ꯁꯤꯗ ꯇꯧ ꯂꯩꯔꯝꯕ꯫ ꯆꯨꯕꯅꯤꯅ ꯀꯣ꯫ ꯀꯩꯗꯧꯔꯦ ꯍꯧꯖꯤꯛꯀꯤꯗꯣ? ꯁꯣꯅꯣꯅꯤꯅ꯫ ꯗꯦ, ꯑꯩ ꯂꯨꯄꯥ 2000 ꯑꯃ ꯍꯥꯞꯄꯛꯑꯒꯦ꯫ ꯂꯨꯄꯥ 2000 ꯑꯃ ꯍꯥꯞꯄꯛꯑꯒꯦꯕ ꯑꯩ꯫ ꯍꯥ? ꯌꯥꯗ꯭ꯔꯅꯦ? ꯍꯥ? ꯌꯥꯅꯤ꯫ ꯌꯥꯅꯤ, ꯌꯥꯅꯤ꯫ ꯀꯩꯅꯣ ꯇꯧꯔꯗꯤ ꯑꯩ ꯑꯗꯨꯝ ꯍꯥꯞꯄꯁꯨ ꯍꯥꯞꯄꯛꯀꯦ꯫ ꯌꯥꯏ, ꯌꯥꯏ, ꯌꯥꯏ꯫ ꯃꯥꯅꯕꯨꯗꯤ ꯌꯥꯔꯅꯤ ꯍꯥꯏꯗꯅ ꯑꯃ꯫ ꯑꯗꯨ ꯑꯩ ꯅꯨꯡꯉꯥꯏ, ꯀꯩꯅꯣ ꯇꯧꯗꯅ ꯑꯩ ꯂꯨꯄꯥ 1000ꯗꯤ ꯑꯗꯨꯝ, ꯑꯃꯈꯛꯇꯤ ꯍꯥꯞꯄꯦ꯫ ꯃꯥꯅꯦ, ꯃꯥꯅꯦ꯫ ꯑꯗꯨꯒꯤ ꯈꯜꯂꯒ ꯍꯥꯞꯄꯦ, ꯂꯨꯄꯥ 1000ꯗꯤ ꯑꯩꯅꯀꯣ꯫ ꯑꯩꯈꯣꯏ ꯕꯥꯅꯕꯨꯗꯤ ꯌꯥꯅꯤ ꯍꯥꯏꯕ, ꯅꯪ ꯍꯥꯞꯄꯛꯑꯅꯨ, ꯃꯥꯅ ꯇꯧꯖꯒꯦꯅ꯫ ꯑꯗꯣ ꯉꯁꯥꯏ ꯄꯥꯕꯨꯡ ꯂꯩꯈꯤꯗꯕꯗꯨꯒꯤ ꯈꯜꯂꯒ ꯑꯗꯨꯃꯥꯏꯅ꯫ ꯑꯩꯗꯤ ꯍꯧꯖꯤꯛꯀꯤꯗꯣ ꯏꯆꯥꯅꯨꯄꯥꯁꯦ ꯀꯗꯥꯏꯗ ꯆꯠꯈ꯭ꯔꯒꯦꯅ ꯈꯜꯂꯝꯃꯤꯅꯦꯕ꯫ ꯑꯗꯣ ꯑꯉꯥꯡ ꯅꯨꯄꯤ ꯃꯆꯥꯗꯣ ꯁꯨꯝꯃꯒ ꯊꯅꯝꯃꯤꯅꯦꯕ ꯃꯃꯥꯅ, ꯃꯣꯏꯕꯨꯗꯤ ꯀ꯭ꯋꯥꯀꯩꯊꯦꯜ ꯆꯠꯈ꯭ꯔꯕ꯫ ꯑꯗꯨ ꯏꯆꯥꯅꯨꯄꯥꯗꯣ ꯁꯪ ꯂꯩꯔꯝꯃꯦ ꯑꯕꯦꯝꯃꯗꯣ꯫ ꯂꯥꯛꯑꯣ, ꯆꯥꯛ ꯆꯥꯔꯁꯤ꯫ ꯍꯦꯛꯇ ꯀꯥꯝꯃꯤꯁꯦ ꯆꯥꯛꯅꯦꯕ꯫ ꯍꯥꯡꯗꯤ ꯍꯥꯡꯗꯣꯛꯑꯕꯅꯦ ꯑꯩꯁꯦ꯫ ꯈꯔ ꯆꯣꯠꯂꯤ ꯆꯣꯠꯂꯤ ꯇꯧꯕ ꯑꯃꯨꯛ ꯑꯣꯝꯁꯤꯜꯂ ꯀꯥꯝꯃꯤꯅꯤꯀꯣ, ꯌꯥꯕꯨ ꯌꯥꯔꯅꯤ꯫ ꯍꯧꯖꯤꯛ ꯄꯨꯡ 3ꯒ ꯃꯤꯅꯤꯠ 10 ꯆꯠꯂꯦ꯫ ꯏꯆꯥꯅꯨꯄꯥꯗꯣ ꯆꯥꯛꯀ ꯃꯤꯃꯤꯒ ꯆꯥꯒꯦ ꯍꯥꯏꯕ꯫ ꯍꯥꯏꯗꯤ ꯃꯤꯃꯤꯒ ꯆꯥꯛꯀ ꯇꯧꯔꯒ ꯉꯧꯔ ꯆꯥꯕꯗꯣ, ꯃꯗꯨ ꯉꯧꯕꯤꯒꯦ ꯇꯧꯔꯤꯅꯦ꯫ ꯁꯣꯝꯁꯤꯅ ꯃꯤꯃꯤ ꯐꯨꯠꯂꯤꯅꯦꯕ꯫ ꯑꯗꯨꯒ ꯌꯦꯔꯨꯝ ꯑꯃꯒ ꯍꯧꯕꯤꯔꯒꯦ, ꯃꯥꯅ ꯅꯨꯡꯊꯤꯟ ꯆꯥꯖꯅꯅꯕ꯫ ꯑꯩꯈꯣꯏ ꯃꯥꯒ ꯑꯩꯈꯣꯏ ꯕꯥꯒꯗꯤ ꯉꯁꯥꯏ ꯍꯥꯏꯕꯗꯣ, ꯀꯩꯅꯣ, ꯍꯥꯏꯗꯤ ꯁꯣꯔꯥꯠꯅꯨꯡꯒꯤ ꯄꯣꯠꯌꯦꯡ ꯄꯤꯕ ꯆꯠꯈ꯭ꯔꯦꯕ꯫ ꯑꯃꯗꯨꯕꯨ ꯆꯥꯗꯨ ꯆꯠꯂꯣ꯫ ꯇꯨꯗꯨꯁꯨ꯫ ꯑꯩ! ꯁꯤ ꯂꯩꯍꯧꯔꯦ ꯇꯨ꯫ ꯑꯁ꯫ ꯅꯪ ꯆꯥ ꯊꯛꯅꯤꯡꯗ꯭ꯔꯤꯕ? ꯈꯔꯗꯤ ꯄꯦꯠꯂꯦꯕ ꯇꯣ꯫ ꯆꯨꯂꯤ ꯆꯨꯂꯤꯗꯨ ꯆꯥꯕꯗꯤ ꯁꯤꯅ ꯐꯔꯦ꯫ ꯁꯤꯗꯤ ꯑꯗꯨꯝ ꯍꯥꯎꯅꯕ ꯑꯩ ꯁꯦꯝꯕꯤꯔꯒꯦ꯫ ꯃꯦꯒꯤꯔꯣ? ꯃꯤꯃꯤꯅꯦ꯫ ꯃꯦꯒꯤ꯫ ꯃꯦꯒꯤ ꯃꯥꯜꯂꯨꯔꯕ ꯃꯆꯨꯗꯣ? ꯃꯤꯃꯤꯅꯦ꯫ ꯇꯨ ꯌꯦꯔꯨꯝꯗꯨꯒ ꯆꯥꯔꯣ꯫ ꯍꯥꯎꯗꯤ ꯌꯦꯡꯉꯣ꯫ ꯁꯤꯅꯦ ꯐꯥꯏꯅꯦꯜ꯫ ꯂꯥꯛꯑꯣ, ꯐꯦꯟ ꯊꯥꯏ ꯂꯥꯛꯑꯣ꯫ ꯁꯤꯗ ꯍꯥꯏꯅꯕ ꯑꯃ ꯂꯩꯗꯥꯏ ꯁꯤꯁꯦ꯫ ꯑꯍꯟ ꯑꯃꯅ ꯑꯉꯥꯡ ꯑꯃꯒꯤ ꯃꯇꯧ ꯃꯑꯣꯡ ꯃꯇꯝꯗ ꯋꯥꯟ ꯁꯤꯌꯦꯗꯣ꯫ ꯍꯥ? ꯇꯥꯔꯕ ꯑꯗꯨꯒꯤ ꯀꯩꯅꯣꯗꯣ? ꯍꯥꯏꯅꯕꯗꯣ ꯇꯥꯔꯕ ꯍꯥꯏꯕ? ꯑꯩ ꯂꯩꯔꯝꯒꯗꯣ꯫ ꯍꯥ? ꯃꯤꯅ ꯉꯥꯡꯉꯤ, ꯉꯁꯥꯏ ꯉꯥꯡꯉꯤ ꯇꯥꯗꯦ꯫ ꯑꯁ! ꯑꯉꯥꯡꯗꯤ ꯂꯧ ꯑꯗꯨ ꯁꯨꯛꯄꯨꯗꯤ꯫ ꯂꯥꯛꯑꯣ꯫ ꯍꯥꯎꯕ꯭ꯔꯣ? ꯍꯥꯎꯕ꯭ꯔꯕ? ꯈꯨꯏ ꯃꯥꯁꯦ ꯍꯥꯎꯋꯦ꯫ ꯅꯍꯥꯟꯈꯩ ꯅꯪ ꯈꯪꯗꯕꯗꯨꯗ ꯅꯪꯅ ꯀꯣꯕꯔ ꯆꯨꯞ ꯂꯩꯔꯕ? ꯃꯣꯏ ꯄꯤꯕꯤꯔꯝꯃꯦ? ꯇꯧꯔꯝꯃꯦ? ꯇꯧꯔꯝꯃꯦ꯫ ꯑꯣ꯫ ꯃꯣꯏ ꯋꯥꯔꯤ ꯂꯣꯏꯔꯝꯃꯕꯣ ꯅꯣꯏ ꯆꯠꯄ ꯀꯥꯟꯗ? ꯂꯣꯏꯔꯦ, ꯂꯣꯏꯔꯀꯥꯟꯗ ꯄꯥꯎ ꯄꯤꯔꯛꯏꯅꯦ꯫ ꯑꯣ꯫ ꯑꯗꯣ ꯃꯣꯏꯒꯤ ꯏꯕꯥꯏ ꯂꯩꯇꯕꯗꯨꯒꯤ ꯃꯌꯥꯝꯕ ꯑꯍꯟꯗꯨꯒ ꯃꯅꯥꯎꯄꯥꯗꯨꯒ ꯂꯩꯔꯝꯃꯦ꯫ ꯑꯗꯨꯗ ꯄꯣꯌꯦꯡ ꯂꯧꯗꯕꯗꯨ ꯑꯗꯨꯝ ꯂꯧꯗ꯭ꯔꯦ꯫ ꯑꯗꯒꯤ ꯁꯦꯟ ꯊꯥꯍꯟꯗ꯭ꯔꯒꯗꯤ, ꯊꯥꯗ꯭ꯔꯒꯗꯤ, ꯊꯥꯕꯗꯤ ꯊꯥꯍꯟꯅꯤꯡꯗ꯭ꯔꯦ, ꯊꯥꯗ꯭ꯔꯒꯗꯤ ꯄꯂꯥꯁꯤꯡꯗꯣ ꯋꯥꯔꯤ ꯑꯃꯨꯛꯇꯪ ꯃꯣꯏꯗ ꯚꯥꯞ ꯇꯥꯃꯤꯟꯅꯕ ꯑꯃ ꯆꯪꯉꯤ꯫ ꯍꯥꯏꯗꯤ ꯁꯣꯔꯥꯠꯀ ꯀꯩꯅꯣꯒꯁꯦ ꯅꯣꯏ ꯀꯌꯥ ꯀꯌꯥꯃꯨꯛ ꯀꯠꯄ? ꯁꯖꯤꯕ, ꯆꯥꯅꯕ ꯊꯝꯃꯤ꯫ ꯆꯠꯈꯤꯅꯣ꯫ ꯃꯤ ꯁꯦꯟꯅꯕ ꯌꯥꯔꯣꯏꯌꯦ ꯁꯤꯁꯦ꯫ ꯏꯁꯤꯡꯗꯣ ꯑꯩ ꯆꯥꯏꯒꯦ, ꯑꯉꯥꯡꯒꯤ ꯁꯦꯟꯅꯧꯋꯣ꯫ ꯕꯨꯛ ꯇꯧꯔꯤꯁꯦ ꯌꯦꯡꯉꯨꯅꯦ꯫ ꯀꯔꯤ? ꯕꯨꯛ ꯇꯧꯔꯤꯁꯦ ꯌꯦꯡꯉꯨ꯫ ꯉꯔꯥꯡꯒꯤ ꯀꯦꯁꯇꯨꯅꯤꯗ꯫ ꯃꯣꯏ ꯊꯨꯅꯤꯡꯉꯦ ꯍꯥꯏꯔꯕ ꯇꯥꯒꯤꯅꯤꯅꯦ ꯃꯤ ꯅꯪꯕꯣ꯫ ꯊꯨꯅꯤꯡꯕꯩ ꯅꯠꯇꯕ꯫ ꯀꯔꯤ? ꯍꯧꯖꯤꯛꯃꯨꯛ ꯆꯠꯂꯤꯁꯦ ꯃꯥꯒꯤ ꯑꯣꯐꯤꯁꯇꯅꯦꯕ꯫ ꯉꯔꯥꯡ ꯆꯠꯂꯨꯕ ꯀꯦꯁꯇꯣ ꯈꯤꯇꯪ ꯁꯦꯟꯁꯤꯇꯤꯚ ꯑꯣꯏꯕ꯫ ꯑꯗꯨꯒꯤ ꯐꯥꯏꯜꯗꯨꯗꯤ ꯑꯣꯐꯤꯁꯇ ꯉꯔꯥꯡ ꯄꯨꯈꯠꯈ꯭ꯔꯕꯀꯣ꯫ ꯑꯗꯨ ꯑꯃꯨꯛ ꯂꯧ ꯆꯠꯂꯤꯅꯦ꯫ ꯉꯁꯤ ꯅꯣꯡ ꯅꯤꯅꯤꯁꯤꯗ ꯃꯥꯒꯤ ꯔꯤꯄꯣꯔꯠꯇꯣ ꯄꯤꯊꯣꯛꯇ ꯌꯥꯗ꯭ꯔꯕ꯫ ꯑꯗꯨꯒꯤ ꯑꯩꯕꯨꯗꯤ ꯀꯩꯁꯨ ꯀꯥꯏꯗꯦ, ꯁꯨꯃꯥꯏꯅ ꯆꯠꯂꯤꯁꯦ ꯑꯃꯨꯛꯃꯨꯛꯁꯨ ꯅꯨꯡꯉꯥꯏꯊꯣꯛꯑꯦꯕ꯫ ꯑꯩꯈꯣꯏ ꯒꯥꯔꯤ ꯃꯅꯨꯡꯗ ꯑꯗꯨꯝ ꯇꯣꯡꯉ ꯆꯠꯄꯅꯤꯅ꯫ ꯑꯗꯨꯅ ꯐꯣꯇꯣꯁꯤꯗ ꯑꯞꯂꯣꯗ ꯇꯧꯕ ꯂꯣꯏꯔꯦꯕ꯫ ꯑꯗꯨꯅ ꯉꯥꯏꯍꯥꯛ ꯂꯩꯔꯒ ꯍꯥꯏꯗꯣꯛꯑꯅꯤ꯫ ꯌꯨꯝ ꯌꯧꯔꯦ꯫ ꯁꯦ, ꯅꯪ ꯀꯃꯦꯟ ꯄꯥꯕ꯭ꯔꯥ? ꯑꯩ ꯅꯨꯄꯤ, ꯅꯪ ꯅꯨꯄꯤ ꯀꯩ ꯊꯕꯛ ꯇꯧꯒꯦꯗꯨꯅ ꯑꯗꯨꯝ ꯍꯪꯕꯗꯣ꯫ ꯍꯥ? ꯍꯥ? ꯇꯨ, ꯁꯤ ꯂꯥꯛꯄꯒ, ꯑꯁ, ꯈꯤꯇꯪ ꯃꯇꯦꯛ ꯑꯃ ꯎꯔꯝꯃꯅꯤꯀꯣ꯫ ꯉꯔꯥꯡꯒꯤ ꯀꯦꯁꯀꯤꯗꯨꯅꯤ ꯑꯃꯨꯛ ꯄꯣꯠꯇꯣ ꯂꯧꯔꯒ ꯍꯧꯖꯤꯛ ꯃꯥ ꯑꯃꯨꯛ ꯊꯕꯛ ꯁꯨꯗꯗꯨꯒꯤ ꯐꯝꯃꯤꯅꯦꯕ꯫ ꯄꯥꯕ꯭ꯔꯕ ꯀꯃꯦꯟꯇꯣ ꯑꯅꯝꯕ? ꯍꯥ? ꯄꯥꯗꯦ꯫ ꯅꯪ ꯀꯩ ꯊꯕꯛ ꯇꯧꯒꯦꯗꯨꯅ? ꯑꯣ, ꯑꯗꯨꯕꯨꯗꯤ ꯑꯗꯨꯝ ꯍꯪꯉꯛꯄꯅꯦ꯫ ꯃꯁꯤꯒꯤ ꯀꯣꯏꯁꯟꯁꯦ ꯌꯥꯝ ꯍꯪꯉꯦꯕ꯫ ꯑꯩ ꯅꯨꯄꯤ ꯀꯩ ꯊꯕꯛ ꯇꯧꯒꯦꯁꯤꯗꯣ ꯑꯩꯁꯨ ꯑꯅꯝꯕ ꯀꯃꯦꯟꯠꯀꯤꯗꯤ ꯂꯣꯏꯅꯃꯛ ꯈꯨꯝꯕꯅꯤꯀꯣ꯫ ꯑꯩ ꯅꯨꯄꯤꯅ ꯇꯧꯔꯤꯁꯦ ꯀ꯭ꯔꯥꯏꯝ ꯁꯤꯟ ꯏꯟꯚꯦꯁꯇꯤꯒꯦꯁꯟ ꯑꯦꯛꯁꯄꯔꯠ ꯑꯣꯏꯅ ꯐꯣꯔꯦꯟꯁꯤꯛ ꯁꯥꯏꯟꯁ ꯂꯦꯕꯣꯔꯦꯇꯔꯤ ꯍꯣꯝ ꯗꯤꯄꯥꯔꯠꯃꯦꯟꯒꯤ ꯃꯈꯥꯗ ꯂꯩꯔꯤꯅꯦꯕ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯣꯏꯒꯤ ꯆꯥꯅ ꯐꯖ ꯂꯩꯕꯤꯌꯣ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ꯫ ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ So please be safe and be healthy. Bye bye. Good night. Bye bye. Good night ꯑꯝꯇ ꯍꯥꯏꯌꯨꯗꯅ꯫ Good night.